ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯨꯔꯨꯝꯖꯔꯤ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯗ ꯇꯥꯍꯟꯖꯈꯤꯕ ꯃꯅꯤꯄꯨꯔꯤ ꯍꯔꯔ ꯁ꯭ꯇꯣꯔꯤ ꯑꯃꯥꯏꯕ ꯇꯣꯂꯦꯟ ꯍꯥꯏꯔꯤꯕ ꯋꯥꯔꯤ ꯑꯗꯨꯒꯤ ꯇꯔꯨꯛꯁꯨꯕ ꯇꯥꯡꯀꯛ ꯃꯌꯥꯝꯗ ꯈꯨꯗꯣꯜ ꯇꯝꯖꯔꯤ ꯃꯃꯥꯡꯒꯤ ꯇꯥꯡꯀꯛꯇ ꯃꯌꯥꯝꯅ ꯇꯥꯕꯤꯈ꯭ꯔꯦ ꯑꯃꯥꯏꯕ ꯇꯣꯂꯦꯟꯅ ꯑꯃꯥꯏꯕ ꯆꯥꯎꯔꯦꯜꯗ ꯑꯃꯥꯏꯕ ꯂꯩꯁꯦꯝꯕꯒꯤ ꯃꯔꯝꯗ ꯍꯪꯈꯤꯕ ꯑꯃꯗꯤ ꯑꯃꯥꯏꯕ ꯆꯥꯎꯔꯦꯜꯒꯤ ꯂꯣꯏꯅꯕꯤ ꯃꯩꯅ ꯆꯥꯛꯇꯨꯅ ꯁꯤꯈꯤꯕꯒꯤ ꯃꯇꯨꯡꯗ ꯑꯃꯥꯏꯕ ꯆꯥꯎꯔꯦꯜꯒꯤ ꯃꯅꯥꯛꯇ ꯂꯥꯛꯇꯨꯅ ꯑꯃꯥꯏꯕ ꯂꯩꯁꯦꯝꯕꯅ ꯑꯃꯥꯏꯕ ꯇꯝꯈꯤꯕꯒꯤ ꯃꯇꯥꯡ ꯑꯃꯗꯤ ꯑꯃꯥꯏꯕ ꯇꯣꯂꯦꯟꯗ ꯋꯥꯔꯤꯁꯤꯡ ꯑꯗꯣ ꯃꯄꯨꯡ ꯐꯥꯅ ꯂꯤꯍꯟꯗꯨꯅ ꯇꯥꯍꯟꯈꯤꯕ ꯑꯃꯗꯤ ꯑꯃꯥꯏꯕ ꯇꯣꯂꯦꯟꯅ ꯑꯃꯥꯏꯕ ꯆꯥꯎꯔꯦꯜꯅ ꯂꯤꯔꯤꯕ ꯋꯥꯔꯤꯁꯤꯡ ꯑꯗꯨ ꯇꯥꯔꯨꯕꯗꯒꯤ ꯀꯔꯤꯒꯨꯝꯕ ꯑꯃ ꯅꯤꯡꯁꯤꯡꯂꯛꯈꯤꯕꯒꯤ ꯃꯇꯥꯡ ꯑꯗꯨ ꯃꯌꯥꯝꯅ ꯇꯥꯕꯤꯈ꯭ꯔꯦ ꯃꯁꯤꯒꯤ ꯃꯈꯥ ꯆꯠꯊꯔꯛꯄ ꯁꯔꯨꯛꯇꯨ ꯃꯌꯥꯝ ꯄꯨꯟꯅ ꯑꯃꯨꯛ ꯇꯥꯃꯤꯟꯅꯔꯁꯤ ꯇꯣꯂꯦꯟꯅ ꯈꯜꯂꯤ ꯃꯥꯅ ꯑꯍꯥꯟꯕ ꯌꯩꯊꯥꯈꯣꯜ ꯈꯨꯜ ꯑꯁꯤꯗ ꯂꯥꯛꯈꯤꯕꯗ ꯊꯦꯡꯅꯕ ꯑꯍꯟ ꯑꯗꯣ ꯑꯃꯥꯏꯕ ꯂꯩꯁꯦꯝꯕ ꯑꯣꯏꯔꯝꯒꯅꯤ ꯍꯥꯏꯅ ꯈꯜꯂꯛꯂꯤ ꯃꯗꯨꯗ ꯑꯃꯥꯏꯕ ꯆꯥꯎꯔꯦꯜꯅ ꯏꯕꯨꯡꯉꯣ ꯀꯔꯤ ꯑꯃꯨꯛ ꯇꯧꯔꯦ ꯅꯪꯅ ꯎꯪꯗꯨꯅ ꯂꯩꯔꯤꯕꯗꯨꯕꯨ ꯋꯥꯐꯝ ꯑꯗꯨ ꯇꯥꯕꯗ ꯇꯣꯂꯦꯟꯅ ꯑꯣꯖꯥ ꯑꯩꯅ ꯈꯨꯜ ꯑꯁꯤꯗ ꯂꯥꯛꯄꯗ ꯑꯍꯟ ꯅꯨꯄꯥ ꯑꯃꯈꯛ ꯊꯦꯡꯅꯈꯤ ꯑꯗꯨꯒꯤ ꯑꯍꯟ ꯑꯗꯣ ꯑꯃꯥꯏꯕ ꯂꯩꯁꯦꯝꯕ ꯑꯣꯏꯔꯝꯒꯗꯕ ꯃꯥꯜꯂꯤ ꯑꯗꯨꯒ ꯑꯩꯉꯣꯟꯗꯁꯨ ꯌꯥꯝꯅ ꯉꯛꯅ ꯃꯨꯟꯅ ꯌꯦꯡꯗꯨꯅ ꯂꯩꯍꯧꯈꯤꯕꯅꯤ ꯑꯃꯥꯏꯕ ꯆꯥꯎꯔꯦꯜꯅ ꯇꯣꯂꯦꯟꯒꯤ ꯋꯥ ꯑꯗꯨ ꯇꯥꯕꯗ ꯃꯁꯥꯗ ꯀꯔꯤꯒꯨꯝꯕ ꯄꯥꯈꯠꯄ ꯑꯃ ꯐꯥꯎꯔꯛꯏ ꯃꯗꯨꯗ ꯇꯣꯂꯦꯟꯅ ꯑꯣꯖꯥ ꯀꯩꯗꯧꯕꯤꯔꯒꯦ ꯑꯩꯅ ꯑꯃꯥꯏꯕ ꯂꯩꯁꯦꯝꯕ ꯑꯣꯏꯔꯝꯒꯗꯕ ꯃꯥꯜꯂꯤ ꯍꯥꯏꯔꯒ ꯑꯣꯖꯥꯅ ꯄꯥꯈꯠꯄ ꯊꯨꯀꯠꯄꯒꯤ ꯀꯔꯤꯒꯨꯝꯕ ꯃꯃꯤ ꯑꯃ ꯐꯥꯎꯔꯤꯕꯗꯨꯅ ꯀꯔꯤꯒꯤꯅꯣ ꯑꯣꯖꯥ ꯋꯥꯐꯝ ꯑꯗꯨ ꯇꯥꯕꯗ ꯑꯃꯥꯏꯕ ꯆꯥꯎꯔꯦꯜꯅ ꯏꯕꯨꯡꯉꯣ ꯇꯣꯂꯦꯟ ꯈꯨꯜ ꯑꯁꯤꯗ ꯑꯇꯣꯞꯄꯗꯒꯤ ꯂꯥꯛꯄ ꯃꯤꯇꯣꯞ ꯆꯪꯕ ꯌꯥꯗꯕꯅꯤ ꯋꯥꯐꯝ ꯑꯗꯨ ꯇꯥꯕꯗ ꯇꯣꯂꯦꯟꯅ ꯑꯣꯖꯥ ꯀꯔꯤ ꯃꯔꯝꯒꯤꯅꯣ ꯈꯨꯜ ꯑꯁꯤꯗ ꯃꯤꯇꯣꯞ ꯆꯪꯕ ꯌꯥꯗ꯭ꯔꯤꯕꯁꯤꯕꯣ ꯑꯗꯨꯒ ꯑꯣꯖꯥꯅ ꯄꯥꯈꯠꯂꯤꯕ ꯑꯗꯨꯅ ꯀꯔꯤ ꯃꯔꯝꯒꯤꯅꯣ ꯑꯣꯖꯥ ꯃꯗꯨꯗ ꯑꯃꯥꯏꯕ ꯆꯥꯎꯔꯦꯜꯅ ꯏꯕꯨꯡꯉꯣ ꯇꯣꯂꯦꯟ ꯅꯪ ꯑꯣꯖꯥ ꯋꯥ ꯍꯥꯏꯒꯦ ꯈꯨꯜ ꯑꯁꯤꯗ ꯃꯤꯇꯣꯞ ꯆꯪꯕ ꯌꯥꯗꯦ ꯀꯔꯤꯒꯨꯝꯕ ꯃꯤꯇꯣꯞ ꯆꯪꯂꯛꯂꯕꯁꯨ ꯈꯨꯜꯒꯤ ꯃꯤꯁꯤꯡꯅ ꯂꯥꯛꯂꯤꯕ ꯃꯤ ꯑꯗꯨꯕꯨ ꯆꯪꯗꯅꯕ ꯊꯤꯡꯏ ꯆꯪꯕ ꯌꯥꯗꯦ ꯑꯃꯥꯏꯕ ꯆꯥꯎꯔꯦꯜꯒꯤ ꯋꯥꯐꯝ ꯑꯗꯨ ꯇꯥꯕꯗ ꯇꯣꯂꯦꯟꯅ ꯃꯔꯛ ꯊꯠꯅ ꯑꯣꯖꯥ ꯀꯔꯤ ꯃꯔꯝꯒꯤ ꯈꯨꯜꯒꯤ ꯃꯤꯁꯤꯡ ꯑꯁꯤꯅ ꯑꯇꯣꯞꯄ ꯈꯨꯜꯗꯒꯤ ꯂꯥꯛꯂꯤꯕ ꯃꯤꯁꯤꯡꯕꯨ ꯆꯪꯕ ꯌꯥꯗ꯭ꯔꯤꯕꯅꯣ ꯑꯁꯨꯝꯅ ꯍꯪꯂꯛꯄꯗ ꯑꯃꯥꯏꯕ ꯆꯥꯎꯔꯦꯜꯅ ꯏꯕꯨꯡꯉꯣ ꯀꯔꯤꯒꯨꯝꯕ ꯑꯇꯣꯞꯄ ꯈꯨꯜꯗꯒꯤ ꯂꯥꯛꯂꯤꯕ ꯃꯤ ꯑꯗꯨꯕꯨ ꯈꯨꯜ ꯂꯩꯀꯥꯏ ꯑꯁꯤꯒꯤ ꯃꯤꯁꯤꯡꯅ ꯆꯪꯐꯝ ꯄꯤꯔꯝꯕ ꯊꯣꯛꯂꯕꯗꯤ ꯑꯃꯥꯏꯕ ꯂꯩꯁꯦꯝꯕꯅ ꯂꯥꯛꯂꯤꯕ ꯑꯃꯗꯤ ꯆꯪꯖꯐꯝ ꯄꯤꯔꯝꯂꯤꯕ ꯃꯤꯁꯤꯡ ꯑꯗꯨꯁꯨ ꯂꯣꯏꯅ ꯑꯃꯥꯏꯕ ꯂꯩꯁꯦꯝꯕꯅ ꯍꯥꯠꯀꯗꯧꯔꯤꯕꯅꯤ ꯋꯥꯐꯝ ꯑꯗꯨ ꯇꯥꯕꯗ ꯇꯣꯂꯦꯟꯅ ꯑꯣꯖꯥ ꯀꯔꯤ ꯃꯔꯝꯒꯤꯅꯣ ꯑꯃꯥꯏꯕ ꯂꯩꯁꯦꯝꯕꯅ ꯂꯥꯛꯂꯤꯕ ꯑꯃꯗꯤ ꯆꯪꯖꯐꯝ ꯄꯤꯔꯤꯕ ꯃꯤꯁꯤꯡ ꯑꯗꯨꯕꯨ ꯍꯥꯠꯂꯤꯕꯗꯨꯕꯨ ꯃꯗꯨꯗ ꯑꯃꯥꯏꯕ ꯆꯥꯎꯔꯦꯜꯅ ꯏꯕꯨꯡꯉꯣ ꯇꯣꯂꯦꯟ ꯑꯃꯥꯏꯕ ꯂꯩꯁꯦꯝꯕꯅ ꯈꯜꯂꯤ ꯈꯨꯜ ꯑꯁꯤꯗ ꯃꯤꯇꯣꯞ ꯂꯥꯛꯂꯕꯗꯤ ꯈꯨꯜ ꯑꯁꯤꯒꯤ ꯃꯤꯅ ꯃꯥꯕꯨ ꯂꯃꯟ ꯈꯨꯝꯅꯅꯕ ꯑꯃꯗꯤ ꯃꯥꯏꯊꯤꯕ ꯄꯤꯅꯅꯕ ꯑꯃꯥꯏꯕ ꯀꯧꯔꯤꯕꯅꯤ ꯍꯥꯏꯅ ꯂꯥꯟꯅ ꯈꯜꯂꯤ ꯃꯔꯝ ꯑꯗꯨꯅ ꯅꯪꯒꯤ ꯄꯥꯕ ꯑꯩꯒꯤꯅ ꯃꯔꯨꯞ ꯑꯃꯥꯏꯕ ꯆꯤꯡꯈꯝ ꯂꯥꯛꯄꯅ ꯃꯥꯕꯨ ꯃꯥꯏꯊꯤꯕ ꯄꯤꯔꯝꯕꯅ ꯃꯥꯅ ꯑꯁꯨꯝꯅ ꯈꯜꯂꯤꯕꯅꯤ ꯑꯗꯨꯒ ꯈꯨꯜ ꯑꯁꯤꯗ ꯂꯥꯛꯄ ꯑꯃꯗꯤ ꯆꯪꯍꯜꯂꯝꯕ ꯌꯨꯝ ꯑꯗꯨꯒꯤ ꯃꯤꯁꯨ ꯑꯃꯥꯏꯕ ꯂꯩꯁꯦꯝꯕꯅ ꯍꯥꯠꯈꯤꯒꯅꯤ ꯑꯗꯨꯅ ꯈꯨꯜ ꯑꯁꯤꯗ ꯃꯤꯇꯣꯞ ꯆꯪꯕ ꯌꯥꯗꯕꯅꯤ ꯑꯗꯨꯒ ꯑꯩꯅ ꯅꯪꯕꯨ ꯑꯃꯥꯏꯕ ꯇꯝꯕꯤ ꯍꯥꯏꯕ ꯃꯍꯥꯛꯅ ꯈꯪꯂꯝꯒꯅꯤ ꯑꯗꯨꯅꯅꯤ ꯑꯩꯅ ꯄꯥꯈꯠꯂꯤꯕꯁꯤ ꯑꯃꯥꯏꯕ ꯆꯥꯎꯔꯦꯜꯒꯤ ꯋꯥꯐꯝ ꯑꯗꯨ ꯇꯥꯕꯗ ꯇꯣꯂꯦꯟꯅ ꯑꯃꯨꯛ ꯑꯗꯨꯗꯤ ꯑꯣꯖꯥꯅ ꯑꯩꯉꯣꯟꯗ ꯑꯃꯥꯏꯕ ꯇꯝꯃꯤꯉꯩꯗ ꯑꯩꯈꯣꯏꯗ ꯀꯔꯤꯁꯨ ꯇꯧꯔꯛꯇ꯭ꯔꯤꯕ ꯑꯁꯤꯅ ꯀꯔꯤꯒꯤꯅꯣ ꯃꯗꯨꯗ ꯆꯥꯎꯔꯦꯜꯅ ꯏꯕꯨꯡꯉꯣ ꯃꯥꯅ ꯑꯩꯈꯣꯏ ꯑꯅꯤꯗ ꯀꯔꯤꯁꯨ ꯇꯧꯔꯛꯇ꯭ꯔꯤꯕ ꯑꯁꯤ ꯑꯇꯩ ꯀꯔꯤꯒꯤꯁꯨ ꯅꯠꯇꯦ ꯑꯩꯅ ꯅꯪꯕꯨ ꯑꯃꯥꯏꯕ ꯇꯝꯕ ꯂꯣꯏꯔꯒ ꯇꯧꯔꯛꯀꯗꯧꯔꯤꯕꯅꯤ ꯃꯔꯝꯗꯤ ꯃꯥꯒ ꯑꯩꯈꯣꯏꯒ ꯃꯍꯩ ꯀꯅꯥꯅ ꯍꯦꯟꯅ ꯍꯩ ꯍꯥꯏꯕꯁꯦ ꯌꯦꯡꯂꯛꯀꯗꯧꯔꯤꯕꯅꯤ ꯑꯗꯨꯅ ꯍꯧꯖꯤꯛ ꯅꯪꯁꯨ ꯑꯃꯥꯏꯕ ꯇꯝꯕ ꯂꯣꯏꯔꯤ ꯍꯧꯖꯤꯛ ꯑꯩ ꯃꯥꯒ ꯂꯥꯟꯊꯦꯡꯅꯕ ꯇꯥꯔꯦ ꯑꯗꯨꯅ ꯏꯕꯨꯡꯉꯣ ꯍꯌꯦꯡꯃꯛ ꯅꯪꯁꯦ ꯅꯌꯨꯝ ꯃꯣꯡꯕ ꯅꯔꯥꯟꯖꯥꯏꯗ ꯑꯃꯨꯛ ꯍꯟꯋꯥꯏꯈ꯭ꯔꯣꯀꯣ ꯑꯁꯨꯝꯅ ꯑꯃꯥꯏꯕ ꯆꯥꯎꯔꯦꯜ ꯅꯨꯡꯉꯥꯏꯇꯕ ꯑꯃꯒ ꯂꯣꯏꯅꯅ ꯍꯥꯏꯔꯛꯏ ꯃꯗꯨꯗ ꯇꯣꯂꯦꯟꯅ ꯑꯣꯖꯥ ꯑꯩꯁꯨ ꯑꯃꯥꯏꯕ ꯑꯃꯅꯤ ꯑꯃꯥꯏꯕꯒꯤ ꯃꯍꯩ ꯃꯇꯤꯛ ꯆꯥꯅ ꯍꯩꯔꯕꯅꯤ ꯑꯗꯨꯒ ꯑꯩꯅ ꯀꯔꯤꯒꯤ ꯄꯥꯡꯗꯕ ꯑꯃꯒꯨꯝ ꯑꯃꯥꯏꯕ ꯑꯃ ꯅꯠꯇꯕꯒꯨꯝ ꯂꯥꯟꯐꯝꯗꯒꯤ ꯁꯃꯥꯏ ꯂꯩꯗꯨꯅ ꯆꯦꯟꯒꯅꯤ ꯑꯩꯁꯨ ꯅꯨꯄꯥ ꯃꯆꯥꯅꯤ ꯑꯣꯖꯥ ꯑꯗꯨꯅ ꯑꯩ ꯁꯃꯨ ꯃꯌꯣꯡ ꯌꯥꯒꯅꯤ ꯑꯃꯥꯏꯕ ꯂꯩꯁꯦꯝꯕ ꯃꯥꯏꯊꯤꯕ ꯄꯤꯗ꯭ꯔꯤꯕ ꯐꯥꯎꯕ
ꯑꯩꯒꯤ ꯈꯨꯟꯗ ꯑꯃꯨꯛ ꯍꯟꯅ ꯆꯠꯂꯣꯏ ꯑꯣꯖꯥ ꯑꯃꯗꯤ ꯈꯨꯜꯖꯥ ꯄꯨꯝꯅꯃꯛꯄꯨ ꯑꯩꯅ ꯑꯃꯥꯏꯕ ꯂꯩꯁꯦꯝꯕꯗꯒꯤ ꯀꯜꯂꯝꯒꯅꯤ ꯑꯁꯨꯝꯅ ꯇꯣꯂꯦꯟꯅ ꯊꯧꯅꯥ ꯐꯅ ꯅꯨꯄꯥ ꯃꯆꯥ ꯊꯣꯛꯅ ꯍꯥꯏꯔꯛꯄ ꯑꯗꯨꯗ ꯑꯃꯥꯏꯕ ꯆꯥꯎꯔꯦꯟ ꯄꯨꯡꯄꯦꯟ ꯄꯦꯟꯈ꯭ꯔꯦ ꯃꯗꯨꯗ ꯑꯃꯥꯏꯕ ꯆꯥꯎꯔꯦꯟꯅ ꯇꯣꯂꯦꯟꯒꯤ ꯅꯨꯄꯥ ꯊꯣꯛꯄ ꯋꯥꯍꯩ ꯑꯗꯨꯅ ꯆꯥꯎꯔꯦꯟ ꯆꯥꯎꯊꯣꯛꯆꯔꯤ ꯑꯁꯨꯝꯅ ꯃꯊꯪꯒꯤ ꯅꯣꯡꯉꯥꯜꯂꯤ ꯁꯣꯝꯗꯅ ꯑꯃꯥꯏꯕ ꯂꯩꯁꯦꯝꯕ ꯍꯣꯔꯦꯟ ꯂꯥꯏ ꯈꯣꯏꯔꯝꯕꯗ ꯆꯪꯒꯗꯕ ꯄꯣꯠꯂꯝ ꯈꯔ ꯊꯤꯔꯤ ꯑꯁꯨꯝꯅ ꯃꯥꯅ ꯊꯤꯔꯤꯕꯗꯣ ꯐꯪꯂꯗꯨꯅ ꯍꯣꯔꯦꯟ ꯂꯥꯏ ꯈꯣꯏꯔꯝꯅꯅꯕ ꯄꯣꯠ ꯆꯩ ꯂꯥꯡꯁꯤꯜꯂꯤ ꯑꯁꯨꯝꯅ ꯂꯥꯡꯕ ꯂꯣꯏꯔꯒ ꯑꯃꯥꯏꯕ ꯂꯩꯁꯦꯝꯕ ꯅꯨꯃꯤꯗꯥꯡꯒꯤ ꯃꯇꯝ ꯉꯥꯏꯗꯨꯅ ꯂꯩꯈ꯭ꯔꯦ ꯁꯣꯝꯗꯅ ꯈꯥꯕ ꯑꯃꯗꯤ ꯂꯨꯋꯥꯡ ꯍꯥꯟꯅꯒꯤ ꯃꯑꯣꯡꯒꯨꯝ ꯏꯅꯨꯡ ꯉꯥꯟꯕꯤꯅ ꯏꯁꯤꯡ ꯁꯣꯛꯄ ꯂꯥꯛꯄ ꯄꯨꯈ꯭ꯔꯤ ꯑꯗꯨꯗ ꯐꯝꯗꯨꯅ ꯉꯥꯏꯔꯤ ꯃꯇꯝ ꯑꯗꯨꯗ ꯉꯁꯤꯗꯤ ꯏꯅꯨꯡ ꯉꯥꯟꯕꯤ ꯃꯊꯟꯇ ꯏꯁꯤꯡ ꯁꯣꯛꯄ ꯂꯥꯛꯏ ꯑꯁꯨꯝꯅ ꯏꯅꯨꯡ ꯉꯥꯟꯕꯤ ꯏꯁꯤꯡ ꯁꯣꯛꯄ ꯂꯣꯏꯔꯒ ꯇꯞꯅ ꯇꯞꯅ ꯆꯠꯂꯝꯃꯤ खाब लुवांगसु इनुंगानबी मतुंग इनरक्लमी अदुगा खाबना इनुंगानबी नंग अइना हाइबदो करम कांदा यागे हाइबनो तोलेंदी हौजिकसु खुलसिता लेट्रे अदुना अइना हाइबसि यारो केदोबगे इनुंगानबी खाबना हारिबो वा अदो तादे मागे चतफम थोकवा अदोम चटली खाबना मु हाइरि इनुंगानबी ngarangdi tolen aigi imabu lai thajinduna ngahonbe torri wa adu tabada inunganbi thanglamba khongthang ado saplepi aduga khabada yenglaga hairi e asingiro ta khaba aduda khabana yarani khanduna mani inunganbi aina nangbu thamoi sengna nungsi haiba tolena khangbadagi aigi imabu lai thajinduna ngahonandaba torlibani aduda aina ngasiदी इमागी मौंगसे करिनोमा तौई खंदुना अखोइगी थंगनबा खुलदा लेरिबा ओजा अमाइबा सुनिलदा यिंगहलुबनी अदुदा ओजा अमाइबा सुनिलना वाफम पुंबा अइंगोंदा लोइना हारक्लबनी अदुगा अखोइदी तोलेंसे यामना फबा मीनीना खलुबनी अदुगा मादी फत्तबा खुल्लेकाय असिबु अवा अना ताहन्नबा तौरकपा मीनी इनुंगानबी तोलेंसे याम फत्तबा मी वरमेदा इनुंगानबीदो खाबगी वासिंग अदो ताबदा ngaihak khalli aduga asumna hairi मानी ताखाबा माबु अइना अफबा मिनी खल्लुबनी अदुना माबु अइना नुसिरुबनी अदुबु मादी फत्तबा मी वरमले अदुना अइ मागे वखल खंद्रे अदुगा ताखाबना हाइरकपा वादो अइ यारे ताखाबा वाफम अदु ताबदा खाबना ए इनुंगानबी न असेंबगिरो इनुंगानबीना असेंबगिने ताखाबा मासे हाइरमलगा इनुंगानबी इकाइदुना चटख्री खाबा हराउना इनुंगानबीना चटखिबादुदा येंगदुना लेहौई मातामदुदा लुवांगना हाय मताउ खाबा ngasiदी इनुंगानबीसी नंगबु नुंसिरक्लबा मालेथै मदुदा खाबना मु मताउ निमित असिनी अइना वाना ngarakलिबसे ngasiदी इनुंगानबीना आइबु नुंसिरे सिनी ने है तकपबु कलदी नुंगदसु तुमि हारिबदो मदुदा लुवांगना आदो मताउ खाबा ngasai nangna inunganbida haikhiba ima lai wuknai haibado karam kanda wukna khibano aidi tabu tadine aduga laido laimuro natraga laingo ga hainabudro duda khabana as kathai dagi lai wukna bano hai adudi aina inunganbidi yarna ba pa hajinbani nangdo dubo khangdaba matam asida luwangna khangli ngasai makhai khabana inunganbida haikhibe singado haijinbani haiba खाबना इनुंगानबीबु मंगोंदा यारकननबा लांग थाकलिबने हाइबा हजिक्तदा खंगलक्ले खाबना थाकलिबा लांग अदुदा थुदुना खाबना नुंसी हाइबदो ngasi यारकलिबनी वाफम मसी लुवांगना मयेक सेंगना खंगलक्ले अदुगा लुवांगना हाइरि अस मताव आइदी असेंब्रना खलुरे मतावना हारिदुना असेंबो ओरमदी आइदी अमाइबा सुलदा ngasi हायेंगसिदा इमाबु अमता येंगबला ओ हाइबा चटलगेना खलमलिबनी मताव असुमना खाबा अमदी लुवांग नुक नोक्तुना वारी सानरगा चटली सोमदना तोंबदो ममा इबेलैना चाक चाननबा कौरमी तोंबा चाक चाबा चाखुमदा चंगदई अदुगा चाक चाबा हौवी मदुद तोंबगी ममा इबेलैना इबुंगो नंग चाक चारमु को आई इसे लैमदो चाक अमुत्ता पिजरुखिगे असुमना हाइरमगा इबेलै थोख्रै तोंबदी चाखुम अदुदा अदुमक चाक चाहौवी लैमदी तोंब खोइगी युंगी मीना अदुमक ngasi फावबा सिनदुना लाई इबेलै लैमगी सा खरा पुरगा मांगोलदा फमलिबा
ꯂꯩꯃꯕꯨ ꯆꯥꯛ ꯄꯤꯖꯅꯕ ꯇꯧꯔꯛꯏ ꯏꯕꯦꯂꯩ ꯆꯥꯛ ꯆꯥꯈꯣꯝ ꯑꯃ ꯄꯥꯏꯔꯒ ꯂꯩꯃꯗ ꯏꯜꯂꯛꯏ ꯂꯩꯃ ꯏꯕꯦꯂꯩꯅ ꯏꯜꯂꯛꯂꯤꯕ ꯆꯥꯛ ꯑꯗꯣ ꯆꯥꯎ ꯍꯥꯏꯕ ꯌꯥꯔꯝꯗꯦ ꯂꯩꯃ ꯃꯥꯒꯤ ꯊꯣꯛꯄ ꯆꯣꯔꯣꯟ ꯄꯥꯔꯣꯟ ꯉꯥꯡꯂꯗꯨꯅ ꯑꯗꯨꯃꯛ ꯂꯩꯔꯤ ꯏꯕꯦꯂꯩꯅ ꯐꯅ ꯀꯟꯅ ꯂꯩꯃꯕꯨ ꯆꯥꯛ ꯄꯤꯖꯅꯕ ꯇꯧꯔꯕꯁꯨ ꯌꯥꯗ꯭ꯔꯦ ꯇꯁꯦꯡꯅ ꯍꯥꯏꯕꯗ ꯂꯩꯃ ꯍꯧꯖꯤꯛ ꯑꯃꯥꯏꯕ ꯁꯣꯂꯤꯟꯅ ꯊꯥꯖꯤꯟꯈꯤꯕ ꯂꯥꯏ ꯑꯗꯨꯅ ꯁꯥꯗꯣꯡꯕꯗꯒꯤ ꯂꯥꯏ ꯑꯗꯨꯁꯨ ꯇꯥꯟꯊꯣꯛꯇ꯭ꯔꯕꯅꯤꯅ ꯍꯧꯖꯤꯛꯇꯤ ꯂꯩꯃ ꯑꯉꯥꯎꯕꯤ ꯍꯥꯏꯕꯗꯨ ꯑꯣꯏꯔꯤ ꯏꯕꯦꯂꯩ ꯂꯩꯃꯒꯤ ꯃꯑꯣꯡ ꯃꯇꯧ ꯑꯗꯨꯗ ꯎꯔꯒ ꯃꯃꯤꯠꯇꯒꯤ ꯃꯄꯤ ꯇꯥꯔꯛꯏ ꯑꯗꯨꯒ ꯃꯆꯤꯟꯗꯁꯨ ꯁꯣꯜꯂꯤ ꯏꯕꯨꯡꯉꯣ ꯇꯣꯂꯦꯟ ꯅꯪꯕꯨ ꯍꯦꯛ ꯄꯣꯛꯄꯤ ꯅꯃꯥ ꯑꯁꯤꯗ ꯅꯪꯅ ꯇꯧꯔꯤꯕꯁꯤꯕꯨ ꯀꯔꯤꯅꯣ ꯑꯁꯨꯝꯅꯁꯨ ꯏꯕꯦꯂꯩ ꯃꯆꯤꯟꯗ ꯁꯣꯟꯗꯨꯅ ꯀꯞꯂꯤ ꯍꯧꯖꯤꯛ ꯇꯣꯂꯦꯟꯒꯤ ꯈꯨꯜ ꯂꯩꯀꯥꯏꯒꯤ ꯃꯤꯅ ꯍꯧꯖꯤꯛ ꯇꯧꯔꯛꯂꯤꯕꯁꯤꯡ ꯑꯁꯦ ꯇꯣꯂꯦꯟꯅꯅꯤ ꯈꯟꯗꯨꯅ ꯂꯩꯈ꯭ꯔꯦ ꯑꯃꯥꯏꯕ ꯁꯣꯂꯤꯟꯅ ꯇꯣꯂꯦꯟꯒꯤ ꯃꯃꯥꯕꯨ ꯉꯥꯎꯍꯟꯕꯅꯤ ꯍꯥꯏꯕ ꯑꯁꯤꯗ ꯊꯥꯖꯅꯗꯨꯅ ꯂꯩꯈ꯭ꯔꯕꯅꯤ ꯅꯨꯃꯤꯠ ꯑꯁꯤꯒꯤ ꯅꯨꯃꯤꯗꯥꯡꯅꯤ ꯁꯣꯝꯗꯅ ꯑꯃꯥꯏꯕ ꯂꯩꯁꯦꯝꯕ ꯉꯁꯥꯏꯗꯒꯤ ꯅꯨꯃꯤꯠ ꯇꯥꯕ ꯉꯥꯏꯕꯗ ꯋꯥꯔꯕꯅꯤ ꯍꯧꯖꯤꯛ ꯅꯨꯃꯤꯗꯥꯡꯒꯤ ꯄꯨꯡ 9 ꯇꯥꯁꯤꯜꯂꯛꯂꯤ ꯑꯃꯥꯏꯕ ꯂꯩꯁꯦꯝꯕ ꯉꯁꯥꯏ ꯃꯥꯅ ꯂꯥꯏ ꯈꯣꯏꯔꯝꯕꯗ ꯆꯪꯒꯗꯕ ꯄꯣꯠꯆꯩꯁꯤꯡ ꯑꯗꯣ ꯄꯨꯊꯣꯛꯇꯨꯅ ꯂꯥꯏ ꯁꯥꯟꯅꯕ ꯍꯧꯔꯛꯏ ꯃꯁꯤꯒꯤ ꯃꯇꯨꯡ ꯑꯃꯥꯏꯕ ꯂꯩꯁꯦꯝꯕꯅ ꯑꯃꯥꯏꯕ ꯆꯥꯎꯔꯦꯟꯒꯤ ꯌꯨꯝꯗ ꯕꯨꯠ ꯈꯔ ꯀꯧꯔꯝꯃꯤ ꯑꯗꯨꯒ ꯑꯃꯥꯏꯕ ꯆꯥꯎꯔꯦꯟꯒꯤ ꯌꯨꯝ ꯇꯝꯅ ꯊꯥꯈꯤ ꯁꯣꯝꯗꯅ ꯑꯃꯥꯏꯕ ꯆꯥꯎꯔꯦꯟ ꯑꯃꯗꯤ ꯇꯣꯂꯦꯟ ꯋꯥꯔꯤ ꯁꯥꯟꯅꯔꯗꯨꯅ ꯂꯩꯔꯤ ꯑꯁꯨꯝꯅ ꯂꯩꯔꯤꯉꯩꯗ ꯑꯃꯥꯏꯕ ꯂꯩꯁꯦꯝꯕꯅ ꯊꯥꯔꯛꯈꯤꯕ ꯕꯨꯠꯁꯤꯡ ꯑꯗꯣ ꯊꯣꯔꯛꯂꯤ ꯑꯗꯨꯒ ꯕꯨꯠꯁꯤꯡ ꯑꯗꯨꯅ ꯑꯃꯥꯏꯕ ꯆꯥꯎꯔꯦꯟ ꯑꯃꯗꯤ ꯑꯃꯥꯏꯕ ꯇꯣꯂꯦꯟꯅ ꯂꯩꯔꯤꯕ ꯌꯨꯝ ꯑꯗꯨꯒꯤ ꯌꯦꯅꯈꯥ ꯂꯨꯈꯥꯗ ꯀꯣꯏꯆꯦꯟ ꯆꯦꯟꯕ ꯍꯧꯔꯛꯏ ꯁꯣꯝꯗ ꯋꯥꯔꯤ ꯁꯥꯟꯅꯗꯨꯅ ꯂꯩꯔꯤꯕ ꯇꯣꯂꯦꯟ ꯑꯃꯗꯤ ꯑꯃꯥꯏꯕ ꯆꯥꯎꯔꯦꯟ ꯌꯦꯅꯈꯥꯗ ꯆꯦꯟꯕꯒꯤ ꯃꯈꯣꯜ ꯇꯥꯔꯛꯄꯗ ꯁꯥꯟꯅꯔꯝꯕ ꯋꯥꯔꯤ ꯑꯗꯣ ꯆꯞ ꯂꯦꯞꯄꯤ ꯑꯗꯨꯒ ꯌꯦꯅꯈꯥꯗ ꯆꯦꯜꯂꯤꯕ ꯑꯗꯣ ꯆꯥꯎꯔꯦꯟ ꯑꯃꯗꯤ ꯇꯣꯂꯦꯟꯅ ꯃꯨꯟꯅ ꯇꯥꯗꯨꯅ ꯂꯩꯔꯤ ꯁꯣꯝꯗꯅ ꯕꯨꯠꯁꯤꯡ ꯑꯗꯣ ꯈꯔ ꯑꯃꯅ ꯌꯦꯅꯈꯥꯗ ꯀꯣꯏꯆꯦꯟ ꯆꯦꯜꯂꯤ ꯈꯔ ꯑꯃꯅ ꯌꯨꯝ ꯑꯗꯨꯒꯤ ꯌꯨꯝꯊꯛꯇ ꯆꯦꯟꯕ ꯍꯧꯔꯛꯏ ꯃꯗꯨꯗ ꯇꯣꯂꯦꯟꯅ ꯑꯣꯖꯥ ꯇꯝꯅꯕ ꯍꯧꯔꯛꯂꯤ ꯑꯃꯥꯏꯕ ꯂꯩꯁꯦꯝꯕꯅ ꯊꯥꯔꯛꯄ ꯁꯣꯏꯗꯅ ꯑꯣꯏꯔꯝꯒꯅꯤ ꯑꯣꯖꯥ ꯃꯐꯝ ꯑꯁꯤꯗ ꯂꯦꯡꯗꯅ ꯂꯩꯕꯤꯌꯨ ꯑꯩ ꯑꯃꯨꯛꯇ ꯑꯁꯤ ꯍꯥꯏꯔꯝꯂꯒ ꯇꯣꯂꯦꯟ ꯑꯃꯥꯏꯕ ꯆꯥꯎꯔꯦꯟꯕꯨ ꯐꯝꯍꯜꯂꯝꯃꯤ ꯃꯁꯤꯗꯒꯤ ꯇꯣꯂꯦꯟ ꯌꯨꯝꯌꯥꯏꯂꯣꯝꯗ ꯂꯥꯛꯂꯒ ꯃꯥꯡꯒꯣꯜꯒꯤ ꯊꯣꯡ ꯑꯗꯣ ꯇꯞꯅ ꯍꯥꯡꯗꯣꯛꯏ ꯑꯗꯨꯒ ꯃꯆꯤꯟꯗ ꯑꯀꯟꯕ ꯂꯥꯏꯔꯣꯟ ꯑꯃ ꯁꯣꯜꯂꯒ ꯁꯨꯃꯥꯡꯂꯣꯝꯗ ꯀꯥꯝꯊꯣꯛꯏ ꯇꯣꯂꯦꯟꯅ ꯑꯁꯨꯝꯅ 3ꯂꯛ ꯀꯥꯝꯊꯣꯔꯛꯂꯝꯂꯒ ꯊꯣꯡ ꯑꯗꯣ ꯑꯃꯨꯛ ꯂꯣꯟꯁꯤꯜꯂꯒ ꯑꯃꯥꯏꯕ ꯆꯥꯎꯔꯦꯟꯅ ꯐꯝꯂꯤꯕ ꯀꯥ ꯑꯗꯨꯗ ꯂꯥꯛꯇꯨꯅ ꯑꯃꯨꯛ ꯐꯝꯂꯔꯤ ꯁꯣꯝꯗ ꯑꯃꯥꯏꯕ ꯆꯥꯎꯔꯦꯟ ꯑꯃꯗꯤ ꯇꯣꯂꯦꯟꯅ ꯂꯩꯔꯤꯕ ꯌꯨꯝ ꯑꯗꯨꯒꯤ ꯌꯦꯅꯈꯥꯗ ꯌꯨꯝꯊꯛꯇ ꯆꯦꯜꯂꯝꯕ ꯕꯨꯠꯁꯤꯡ ꯑꯗꯣ ꯇꯣꯂꯦꯟꯅ ꯃꯆꯤꯟꯗ ꯑꯀꯟꯕ ꯂꯥꯏꯔꯣꯟ ꯑꯃ ꯁꯣꯜꯂꯒ ꯀꯥꯝꯊꯣꯛꯄ ꯑꯗꯨꯗꯗꯤ ꯀꯣꯏꯆꯦꯟ ꯆꯦꯜꯂꯝꯕ ꯕꯨꯠꯁꯤꯡ ꯑꯗꯣ ꯂꯣꯏꯅ ꯆꯦꯜꯂꯝꯕ ꯑꯗꯣ ꯆꯞ ꯂꯦꯞꯄꯤ ꯑꯗꯨꯒ ꯃꯁꯤ ꯂꯦꯡꯕ ꯉꯝꯈꯤꯗ꯭ꯔꯤ ꯑꯗꯨꯒ ꯀꯗꯣꯝꯗꯒꯤꯅꯣ ꯈꯪꯗꯅ ꯄꯥꯏꯔꯛꯄ ꯃꯩꯒꯤ ꯊꯧꯔꯤ ꯑꯃꯅ ꯕꯨꯠꯁꯤꯡ ꯑꯗꯣ ꯂꯣꯏꯅ ꯃꯩꯒꯤ ꯊꯧꯔꯤ ꯑꯗꯨꯅ ꯀꯣꯌꯦꯠ ꯌꯦꯠꯁꯤꯜꯂꯤ ꯑꯗꯨꯒ ꯃꯐꯝ ꯑꯗꯨꯗꯒꯤ ꯆꯦꯟꯗꯨꯅ ꯄꯨꯈꯤ ꯁꯣꯝꯗ ꯂꯥꯏ ꯁꯥꯟꯅꯔꯝꯕ ꯑꯃꯥꯏꯕ ꯂꯩꯁꯦꯝꯕ ꯃꯃꯤꯠ ꯄꯥꯡꯊꯣꯔꯛꯂꯦ ꯑꯗꯨꯒ ꯃꯆꯤꯟꯗ ꯁꯣꯜꯂꯤ ꯏꯌꯥ ꯂꯥꯛꯆꯩꯗ ꯑꯩꯅ ꯁꯥꯟꯅꯕ ꯂꯥꯏꯁꯤꯡ ꯑꯗꯣ ꯀꯔꯤꯁꯨ ꯂꯩꯇꯕ ꯅꯨꯄꯥ ꯃꯆꯥ ꯅꯪꯅ ꯑꯩꯒꯤ ꯂꯥꯏꯁꯤꯡꯕꯨ ꯅꯨꯔꯣꯛꯀꯤ ꯊꯧꯔꯤꯅ ꯄꯨꯟꯗꯨꯅ ꯅꯨꯔꯣꯛꯇ ꯆꯤꯡꯊꯗꯨꯅ ꯄꯨꯈ꯭ꯔꯕ ꯐꯩ ꯈꯪꯒꯅꯤ ꯍꯌꯦꯡꯗꯤ ꯑꯃꯥꯏꯕ ꯆꯥꯎꯔꯦꯟ ꯑꯃꯗꯤ ꯅꯨꯄꯥ ꯃꯆꯥ ꯅꯈꯣꯏ ꯑꯅꯤꯕꯨ ꯑꯩꯅ ꯀꯩꯗꯧꯕ ꯉꯝꯒꯦ ꯍꯥꯏꯕꯗꯣ ꯌꯦꯡꯒꯦ ꯈꯪꯒꯅꯤꯗꯣ ꯑꯁꯨꯝꯅ ꯑꯃꯥꯏꯕ ꯂꯩꯁꯦꯝꯕ ꯌꯥꯝꯅ ꯁꯥꯎꯅ ꯇꯧꯔꯝꯕ ꯊꯕꯛ ꯑꯗꯣ ꯂꯣꯏꯁꯤꯜꯂꯤ ꯑꯗꯨꯒ ꯏꯃꯨꯡ ꯆꯪꯈ꯭ꯔꯦ ꯁꯣꯝꯗꯅ ꯇꯣꯂꯦꯟ ꯑꯃꯥꯏꯕ ꯆꯥꯎꯔꯦꯟꯒꯤ ꯃꯅꯥꯛꯇ ꯐꯝꯃꯤ ꯑꯗꯨꯒ ꯇꯣꯂꯦꯟꯅ ꯑꯃꯥꯏꯕ ꯆꯥꯎꯔꯦꯟꯗ ꯍꯥꯏꯔꯛꯏ ꯑꯣꯖꯥ ꯍꯌꯦꯡ ꯑꯩ ꯑꯃꯥꯏꯕ ꯂꯩꯁꯦꯝꯕꯒ ꯁꯥꯃꯨ ꯃꯌꯣꯡ ꯌꯥꯗꯨꯅ ꯃꯥꯕꯨ ꯃꯥꯏꯊꯤꯕ ꯄꯤꯔꯒꯦ ꯑꯗꯨꯒ ꯑꯣꯖꯥ ꯈꯨꯜ ꯑꯁꯤꯗ ꯑꯋꯥ ꯑꯅꯥ ꯇꯨꯔꯩ ꯏꯔꯩ ꯆꯦꯜꯂꯤꯕ ꯑꯁꯤꯁꯨ ꯀꯣꯛꯄ ꯉꯝꯍꯟꯕ꯭ꯔꯥ ꯍꯥꯏꯕꯗꯣ ꯑꯩ ꯌꯦꯡꯖꯒꯦ ꯑꯣꯖꯥ ꯑꯁꯨꯝꯅ ꯍꯥꯏꯗꯨꯅ ꯇꯣꯂꯦꯟ ꯑꯃꯥꯏꯕ ꯆꯥꯎꯔꯦꯟꯒꯤ ꯃꯈꯣꯡ ꯁꯣꯛꯅ ꯈꯣꯏꯔꯝꯂꯤ ꯑꯁꯨꯝꯅ ꯃꯊꯪꯒꯤ ꯅꯣꯡꯉꯥꯜꯂꯤ ꯇꯣꯂꯦꯟ ꯍꯣꯔꯦꯟ ꯂꯥꯏ ꯈꯣꯏꯔꯝꯕꯗ ꯆꯪꯒꯗꯕ ꯍꯧꯖꯤꯛꯇꯒꯤ ꯍꯧꯅ ꯄꯣꯠ ꯆꯩ ꯂꯥꯡꯁꯤꯜꯂꯤ ꯑꯁꯨꯝꯅ ꯉꯥꯏꯍꯥꯛ ꯂꯩꯔꯒ ꯄꯣꯠ ꯆꯩ ꯂꯥꯡꯕꯁꯨ ꯂꯣꯏꯔꯤ ꯇꯣꯂꯦꯟ ꯑꯃꯥꯏꯕ ꯑꯃꯠꯇꯅ ꯃꯥꯌꯣꯛꯅꯧ ꯍꯥꯏꯕ ꯌꯥꯗ꯭ꯔꯕ ꯑꯃꯥꯏꯕ ꯂꯩꯁꯦꯝꯕꯒ ꯃꯥꯒ ꯃꯥꯌꯣꯛꯅꯅꯕ ꯁꯦꯝ ꯁꯥꯔꯝꯃꯤ ꯉꯁꯤꯗꯤ ꯑꯃꯥꯏꯕ ꯂꯩꯁꯦꯝꯕ ꯃꯥꯏꯊꯤꯕ ꯄꯤꯔꯒꯦ ꯍꯥꯏꯗꯨꯅ ꯆꯞ ꯌꯨꯡꯅ ꯂꯦꯞꯈ꯭ꯔꯦ ꯁꯣꯝꯗꯅ ꯏꯅꯨꯡ ꯉꯥꯟꯕꯤ ꯆꯥꯛ ꯊꯣꯡꯅ ꯋꯥꯈꯜ ꯑꯃ ꯈꯜꯂꯤ ꯑꯁꯨꯝꯅ ꯆꯥꯛ ꯊꯣꯡꯕ ꯂꯣꯏꯔꯤ ꯏꯅꯨꯡ ꯉꯥꯟꯕꯤ ꯆꯥꯛ ꯊꯣꯡꯕ ꯂꯣꯏꯔꯒ ꯃꯥꯒꯤ ꯀꯥꯗ ꯆꯪꯂꯛꯏ ꯑꯗꯨꯒ ꯋꯥꯈꯜ ꯑꯃ ꯈꯜꯂꯒ ꯃꯆꯤꯟꯗ ꯑꯁꯨꯝꯅ ꯍꯥꯏꯔꯤ ꯉꯔꯥꯡ ꯇꯥ ꯈꯥꯕꯅ ꯍꯥꯏꯔꯛꯄꯗꯣ ꯑꯆꯨꯝꯕ ꯑꯣꯏꯔꯝꯒꯅꯤ ꯇꯥ ꯈꯥꯕꯅ ꯑꯩꯕꯨ ꯅꯨꯡꯁꯤ ꯍꯥꯏꯕ ꯈꯪꯕꯗꯒꯤ ꯃꯥꯅ ꯇꯥ ꯈꯥꯕꯒꯤ ꯃꯃꯥꯕꯨ ꯉꯥꯎꯍꯟꯅꯕ ꯇꯧꯔꯛꯄ ꯑꯣꯏꯔꯝꯒꯅꯤ
Madi apuki mama phawbada bawda ngahon bangnam mini. Madi phattabani. Ngasidagi ta khabagi wakhalloina khalagi. Asumna inunganbi tolenbu lana khanki khabagi langda inunganbi thuki. Somdana amuk amaiba lesembado ngasidi tolen amadi amaiba sauren loisillage khanna yamna sauna leiri. Masinda su soli. Aina aibu takpi tambibo ozani haiduna aina nangbu thawai phawbudi lobidabani. Aduga amaiba sauren nang nupa macha ama kauraga amaiba tambiraga ngasidi aige mayukta lepabako. Adubu ngasidi amaiba sauren amadi nupa macha nakhoyeni aina ngamna thawai loroge khangadido. Asomna khanduna amaiba lesemba yamna sauna leiri. Masiki matung matam madu haukhri numidangi matam moisilakli. Tolensu amaiba lesembaga samu mayung yananaba sem sari. Somdusu amaiba lesemba amaiba sauren amadi tolen bu haranaba magi polam singado loiselli. Asomna matam madu haukibana haujik numidangi pung 13 tasilakli. Amaiba lesembana laimu ama kaurami aduga amaiba saurengi yumda laimu ado tharami. Laimu ado saurengi yumda thorakli aduga koichatli. Somdana tolen amaiba lesembana lai tholae haiba tolenna khangkhri. Aduna masu ngakthoknaba kanna taurami. Somdana laimu aduna sabtrakaya ama troklami. Tolen laimu ado ngakthokpa ngumlaktri. Laimu aduna tolenbu laksaba horakli. Somdana mamit wisinduna leiriba amaiba lesembagi mamita laimu aduna tolenbu laknaba ado mamita loina uri. Madu upata amaiba lesemba harauna momon nokchari. Somdana laimu aduna laknaba helakpadagi tolen masa ado sokthabana loiri. Tolen hojik kari tawgadabano khangdri. Amaiba sauren nasu tolengi mating panganaba honarami. Amaiba sauren na magi hana sanaramba lai khara amaiba sauren na kaurami. Lai singado amaiba sauren na kaurakpada thorakli aduga laimu aduga lantingnaba horakli. Asumna amaiba sauren na thadokpa lai singaduga amaiba lesembana thadokpa laimu aduga akanba mawongda huyan lantingnarakli. Asumna asum lantingnarakpada amaiba sauren na thadorokliba lai singadusu amaiba lesembana tharakliba lai singaduna laksaba helakli. Amaiba sauren madu ngamnaba honabada masado sokthaba horakli. Laimu aduna amaiba sauren na thadorakliba lai singado maithiba pirakpa horakli. Maduda amaiba sauren gi lai singado laimu aduga lanthingnaba ngamnaktabadagi lai singado samai leiduna mangnakri. Tolensu uri amaiba sauren na thadokpa lai singaduna samai leiduna chenakhiba mafam marang khangdana mangnakhiba do. Laimu aduna laksaba helakpa aduda tolen kari tawgadabano khangdri. Asumna khanjanaduna leiringaida tolen wakhallama lakle. Mana jaitha khol khul aduda lakpada thinakhiba laimu ado ningsinglakpadagi tolen laimu ado kauroklami. Laimu adusu miku phadi tolen na kaurakpada tolengi manakta thorakli aduga laimu aduna tolen da hairi. Oza aibu ngasi wazana kaubirakpa wazagi kari chitha tawjau haibano. Laimu adugi wa adu tabata tolena. Taribara laimu masida lakliba aibu maithiba piba lakliba laimu wasiga nanga lanthengno aduga nangna amaiba lesembagi laimu wasai maithiba piyu. Asumna tolena hairakpadagi laimu adusu tolena hairakpagi matungina yamna sauna amaiba lesembana tharakliba laimu aduga samu mayung yananaba paisinkrei. Wari asigi taruk suba tangkak matang asida loisinjari. Mathangi tangkak singdana kari kamdorokpake haibadu mayam punna amu ngaiminarasi. Ngasigidamagadi mayam boruibada amukka hana khurumjari.